Chief Minister ꯑꯣꯏꯕꯤꯔꯝꯕ Honorable Birenna ꯂꯥꯏ ꯈꯨꯔꯨꯝꯕ ꯂꯥꯛꯄ ꯃꯇꯝꯗ ꯂꯥꯏꯁꯪꯗ ꯀꯥꯔꯒ ꯈꯨꯔꯨꯝꯃꯤ ꯍꯥꯏꯗꯅ ꯌꯥꯝ ꯑꯃ ꯂꯥꯛꯏꯕꯁꯦ ꯀꯅꯥꯒꯨꯝꯕ ꯄꯣꯂꯤꯇꯤꯛꯁꯀ ꯃꯔꯤ ꯂꯩꯅꯕ ꯃꯤ ꯈꯔꯅ ꯏꯟꯖꯜꯂꯒ ꯋꯥꯁꯤ ꯆꯥꯎꯊꯣꯛꯅꯕ ꯇꯧꯕ ꯃꯥꯜꯂꯦ ꯑꯗꯨꯒ ꯉꯁꯥꯏꯒꯤ ꯃꯦꯔꯤꯛ ꯄꯤꯗꯒꯤ ꯃꯩꯖꯥꯎꯒꯤ ꯍꯧꯅꯔꯛꯇꯅ ꯃꯁꯤ ꯀꯅꯥꯒꯤ ꯊꯣꯟꯁꯤꯟꯗꯒꯤ ꯃꯁꯤ ꯄꯣꯠꯁꯦ ꯇꯧꯔꯛꯏꯕꯅꯣ ꯍꯥꯏꯕꯗꯣ ꯑꯗꯨ ꯌꯧꯅ ꯊꯤꯖꯤꯟꯅꯔꯒꯗꯤ ꯑꯗꯨ ꯐꯠꯇꯕ ꯊꯣꯛꯄꯁꯨ ꯌꯥꯏ ꯑꯦꯛ ꯁꯦꯝꯅ ꯈꯣꯔꯝꯕ ꯃꯇꯝꯗ ꯂꯥꯏꯁꯪꯗ ꯀꯥꯗꯦ ꯍꯥꯏꯕꯒꯤ ꯄ꯭ꯔꯣꯄꯦꯒꯟꯗꯥ ꯑꯃ ꯇꯧꯔꯛꯏꯕ ꯑꯁꯤ ꯌꯥꯝꯅ ꯔꯃꯥꯟꯗꯤ ꯙꯔꯃ ꯆꯠꯄꯁꯤꯡꯗ ꯑꯃꯗꯤ ꯒꯧꯔ ꯙꯔꯃ ꯆꯠꯄꯁꯤꯡꯗ ꯂꯥꯏꯕꯛ ꯊꯤꯕ ꯊꯧꯗꯣꯛ ꯑꯃꯅꯦꯅ ꯍꯥꯏꯖꯅꯤꯡꯉꯤ ꯙꯔꯃꯒꯤ ꯂꯤꯆꯠ ꯈꯪꯗꯕ ꯁꯤ ꯃꯤꯑꯣꯏꯕ ꯑꯃꯅ ꯑꯃꯒ ꯅꯨꯡꯁꯤꯅꯅ ꯂꯩꯅꯕ ꯑꯗꯒꯤ ꯁꯥ ꯖꯤꯕ ꯃꯌꯥꯝ ꯑꯃ ꯀꯟꯅꯕꯒꯤ ꯄꯣꯔꯝꯗ ꯁꯦꯝꯈꯤꯕ ꯑꯗꯨꯒꯨꯝꯕ ꯙꯔꯃꯅꯤ ꯀꯨꯌꯥꯝ ꯇꯣꯝꯆꯥ ꯃꯤꯇꯩ ꯑꯩꯒꯤ ꯄ꯭ꯔꯣꯐꯦꯁꯟ ꯑꯩ ꯎꯀꯤꯜ ꯑꯣꯏꯅ ꯂꯩꯖꯕꯅꯤ ꯑꯗꯨꯒ ꯑꯩꯍꯥꯛꯁꯤ ꯇ꯭ꯔꯥ ꯁꯪꯂꯦꯟꯒꯤ ꯐꯝꯅꯥꯒꯅꯤ ꯑꯗꯨꯒ ꯍꯟꯗꯛꯀꯤ ꯊꯣꯛꯂꯛꯏꯕ ꯀꯩꯁꯨ ꯅꯠꯇꯕ ꯋꯥꯐꯝ ꯈꯔꯗ ꯋꯥ ꯌꯥꯝ ꯆꯥꯎꯊꯣꯛꯅꯔꯤꯕ ꯍꯧꯖꯤꯛꯀꯤ ꯍꯥꯟꯅꯒꯤ Chief Minister ꯑꯣꯏꯕꯤꯔꯝꯕ Honorable Birenna ꯂꯥꯏ ꯈꯨꯔꯨꯝꯕ ꯂꯥꯛꯄ ꯃꯇꯝꯗ ꯂꯥꯏꯁꯪꯗ ꯀꯥꯔꯒ ꯈꯨꯔꯨꯝꯃꯤ ꯍꯥꯏꯗꯅ ꯌꯥꯝꯅ ꯋꯥꯊꯣꯛ ꯆꯥꯎꯊꯣꯛ ꯑꯃ ꯂꯥꯛꯏꯕꯁꯦ ꯃꯁꯤ ꯇꯁꯦꯡꯅ ꯍꯥꯏꯇꯥꯔꯗꯤ ꯃꯁꯤ ꯂꯥꯛꯐꯝꯁꯤ ꯑꯩꯗꯤ ꯊꯣꯛꯇꯕ꯭ꯔꯥꯅ ꯈꯜꯂꯤ ꯑꯗꯨꯒ ꯃꯇꯝꯁꯨ ꯆꯥꯗꯦ ꯀꯅꯥꯒꯨꯝꯕ ꯄꯣꯂꯤꯇꯤꯛꯁꯀ ꯃꯔꯤ ꯂꯩꯅꯕ ꯃꯤ ꯈꯔꯅ ꯏꯟꯖꯜꯂꯒ ꯋꯥꯁꯤ ꯆꯥꯎꯊꯣꯛꯅꯕ ꯇꯧꯕ ꯃꯥꯜꯂꯦ ꯑꯗꯨꯒ ꯉꯁꯥꯏꯒꯤ ꯁꯦꯡꯗꯣꯔꯛꯄ ꯃꯇꯝꯗ ꯁꯦꯡꯗꯣꯛꯄꯤꯔꯤꯕ ꯑꯩꯈꯣꯏꯒꯤ ꯉꯁꯥꯏꯒꯤ ꯕ꯭ꯔꯥꯍꯃꯟ ꯏꯕꯨꯡꯉꯣꯗꯨꯅꯁꯨ ꯑꯩꯈꯣꯏꯗꯤ ꯃꯁꯤ ꯄ꯭ꯔꯁꯤꯗꯦꯟꯕꯨ ꯀꯥꯍꯟꯈꯤꯗꯦ ꯍꯥꯏꯅ ꯍꯟꯗꯛꯀꯤ ꯄ꯭ꯔꯁꯤꯗꯦꯟ ꯂꯥꯛꯄꯗꯨꯗ ꯑꯗꯨꯒꯤ ꯃꯑꯣꯡ ꯃꯥꯜꯂꯤ ꯑꯗꯨꯒ ꯇꯁꯦꯡꯅ ꯃꯗꯨꯁꯨ ꯌꯥꯝ ꯂꯥꯏꯕꯛ ꯊꯤꯕꯅꯤ ꯃꯗꯨꯗꯤ ꯀꯩꯅꯣꯗ ꯍꯟꯗꯛꯀꯤ ꯑꯩꯈꯣꯏꯒꯤ ꯍꯧꯖꯤꯛ ꯑꯣꯏꯕ ꯚꯥꯔꯠꯀꯤ ꯄ꯭ꯔꯁꯤꯗꯦꯟꯁꯦ ꯑꯩꯈꯣꯏꯒꯤ ꯗꯂꯤꯠꯅꯤ OBC ꯍꯥꯏꯕꯗꯨ ꯑꯣꯏꯒꯗꯧꯔꯤꯕꯅꯤ ꯃꯣꯏꯁꯦ ꯑꯗꯨꯅ ꯑꯗꯨ ꯑꯣꯏꯕꯒꯤꯗꯃꯛꯇ ꯀꯥꯍꯟꯗ꯭ꯔꯤꯕ꯭ꯔꯥ ꯅꯠꯇ꯭ꯔꯒꯅ ꯁꯨꯀꯥ ꯀꯥꯍꯟꯗꯕ꯭ꯔꯥ ꯃꯁꯤ ꯃꯣꯏꯅ ꯁꯦꯡꯗꯣꯛꯐꯝ ꯊꯣꯛꯏ ꯍꯧꯖꯤꯛ ꯁꯣꯁꯤꯌꯦꯜ ꯃꯦꯗꯤꯌꯥꯗ ꯃꯌꯥꯝ ꯊꯣꯛꯂꯛꯏꯗꯦ ꯉꯁꯥꯏꯒꯤ ꯀꯥꯔꯝꯕ ꯈꯣꯠꯂꯝꯕ ꯍꯣꯏ ꯂꯥꯏꯃꯟꯕꯗ ꯆꯪꯉꯒ ꯂꯥꯏ ꯁꯣꯛꯄ ꯁꯣꯛꯇꯕ ꯑꯗꯨꯗꯤ ꯇꯣꯉꯥꯟꯕ ꯑꯃꯅꯤ ꯁꯤꯒꯤ ꯃꯇꯥꯡꯗ ꯑꯩꯅ ꯋꯥꯐꯝ ꯈꯔꯗꯪ ꯊꯝꯖꯒꯦ ꯍꯧꯖꯤꯛꯀꯤ ꯂꯩꯔꯤꯕ ꯒꯣꯕꯤꯟꯗꯖꯤ ꯍꯥꯏꯕꯁꯦ ꯂꯩꯕꯥꯛ ꯅꯤꯡꯊꯧ ꯑꯩꯈꯣꯏꯒꯤ ꯃꯅꯤꯄꯨꯔꯒꯤ ꯅꯤꯡꯊꯧꯒ ꯁꯥꯒꯣꯟꯅꯕ ꯃꯍꯥꯛꯀꯤ ꯃꯁꯥꯒꯤ ꯑꯣꯏꯖꯕ ꯃꯥꯅ ꯂꯥꯠꯆꯕ ꯂꯥꯏꯅꯤ ꯑꯗꯨꯅꯕꯨ ꯃꯥꯁꯦ ꯑꯩꯈꯣꯏꯒꯤ ꯆꯍꯤ 8 ꯈꯨꯟꯇꯥꯛꯄ ꯃꯇꯝꯗ ꯉꯁꯥꯏꯒꯤ ꯀꯁꯥꯔꯗ ꯆꯦꯟꯕꯗ ꯉꯁꯥꯏꯒꯤ ꯅꯤꯡꯊꯧꯅ ꯄꯨꯔꯒ ꯆꯠꯄ ꯂꯥꯏꯅꯤ ꯑꯩꯈꯣꯏꯒꯤ ꯁ꯭ꯇꯦꯠꯍꯨꯗ ꯐꯪꯕ ꯃꯇꯝꯗ ꯃꯁꯤ ꯒꯣꯕꯤꯟꯗꯖꯤ ꯇꯦꯝꯄꯜ ꯕꯣꯔꯗ ꯍꯥꯏꯗꯅ ꯑꯃ ꯁꯦꯝꯈꯤ ꯉꯁꯥꯏꯒꯤ ꯑꯩꯈꯣꯏꯒꯤ ꯕꯥꯃꯣꯟ ꯏꯕꯨꯡꯉꯣꯗꯨꯅꯁꯨ ꯍꯥꯏꯕꯤꯔꯛꯏꯗꯨꯅꯤ ꯇꯦꯝꯄꯜ ꯕꯣꯔꯗ ꯁꯦꯝꯈꯤ ꯑꯅꯤꯔꯛ ꯑꯦꯃꯦꯟꯃꯦꯟ ꯇꯧꯈ꯭ꯔꯦ ꯑꯍꯥꯟꯕ ꯑꯦꯃꯦꯟꯃꯦꯟꯁꯤꯗ ꯀꯔꯤ ꯍꯥꯏꯅ ꯌꯥꯎꯒꯦ ꯍꯥꯏꯕ ꯃꯇꯝꯗ ꯅꯤꯡꯊꯧꯁꯦ ꯄꯥꯔꯃꯤꯅꯦꯟ ꯆꯤꯌꯥꯔꯃꯦꯟ ꯑꯣꯏꯒꯗꯕꯅꯤ ꯍꯥꯏꯗꯅ ꯌꯥꯎꯋꯤ ꯆꯤꯌꯥꯔꯃꯦꯟ ꯑꯃꯒꯤ ꯔꯥꯏꯠ ꯐꯖꯅ ꯂꯩ ꯑꯗꯨꯗ ꯑꯦꯛꯇꯨꯒꯤ ꯃꯇꯨꯡ ꯏꯟꯅ ꯂꯥꯏꯒꯤ ꯃꯔꯤ ꯂꯩꯅꯕ ꯀꯔꯤ ꯀꯔꯥ ꯃꯌꯥꯝꯁꯤꯗꯤ ꯆꯤꯌꯥꯔꯃꯦꯟꯒꯤ ꯃꯊꯧꯅꯤ ꯍꯥꯏꯗꯅꯁꯨ ꯌꯥꯎꯔꯤ ꯑꯗꯨꯕꯨ ꯉꯝꯃꯤ ꯍꯥꯏꯕ ꯃꯇꯥꯒꯨꯝ ꯁꯦꯀꯦꯟ ꯑꯦꯃꯦꯟꯃꯦꯟꯗ ꯑꯩꯈꯣꯏꯒꯤ ꯅꯤꯡꯊꯧꯁꯦ ꯏꯟꯊꯣꯛꯄꯤꯔꯛꯄꯅꯤ ꯍꯨꯏ ꯃꯄꯨ ꯌꯣꯡꯅ ꯇꯥꯟꯕ ꯍꯥꯏꯕ ꯑꯗꯨꯃꯥꯏꯅ ꯅꯤꯡꯊꯧꯒꯤ ꯂꯥꯏ ꯑꯣꯏꯖꯔꯝꯕꯁꯦ ꯃꯈꯣꯏꯒꯤꯀꯣ ꯗꯦꯃꯣꯀ꯭ꯔꯦꯁꯤ ꯆꯠꯂꯦ ꯍꯥꯏꯗꯅ ꯉꯁꯥꯏꯒꯤ ꯃꯊꯣꯡ ꯃꯔꯝ ꯈꯪꯗꯕ ꯄꯣꯠ ꯈꯔꯗꯒꯤ ꯃꯈꯣꯏꯁꯦ ꯑꯩꯈꯣꯏꯒꯤ ꯅꯤꯡꯊꯧꯗꯒꯤ ꯃꯨꯟꯕꯤꯕꯅꯤ ꯑꯗꯨꯒ ꯃꯨꯟꯈ꯭ꯔꯕ ꯃꯇꯝꯗ ꯃꯁꯤꯒꯤ ꯂꯥꯏꯒꯤ ꯂꯩꯖꯔꯝꯕ ꯂꯟ ꯊꯨꯝ ꯀꯔꯤ ꯀꯔꯥ ꯃꯌꯥꯝꯁꯦ ꯃꯣꯏꯅ ꯂꯣꯏꯅꯃꯛ ꯁꯨꯞꯅꯝ ꯇꯧꯗꯅ ꯑꯩꯈꯣꯏꯒꯤ ꯅꯤꯡꯊꯧꯁꯦ ꯆꯥꯛꯅꯤ ꯐꯤꯅꯤꯕꯒꯤ ꯃꯑꯣꯡꯗ ꯊꯝꯕꯤꯔꯛꯄꯅꯤ ꯑꯗꯨꯅ ꯍꯧꯖꯤꯛ ꯇꯁꯦꯡꯅ ꯂꯥꯏꯒꯤ ꯃꯇꯥꯡꯗ ꯅꯩꯅꯁꯤ ꯍꯥꯏꯇꯥꯔꯒꯗꯤ ꯑꯁꯤ ꯒꯣꯕꯤꯟꯗꯖꯤ ꯇꯦꯝꯄꯜ ꯕꯣꯔꯗ ꯑꯦꯛ ꯍꯥꯏꯕꯁꯦ ꯃꯁꯤ ꯂꯧꯊꯣꯛꯀꯗꯕꯅꯤ ꯂꯩꯖꯔꯝꯃꯤꯕ ꯂꯥꯏꯁꯦ ꯃꯈꯣꯏꯅ ꯒꯣꯔꯃꯦꯟꯒꯤ ꯀꯟꯇ꯭ꯔꯣꯜ ꯃꯈꯥꯗ ꯊꯝꯕꯁꯦ ꯃꯁꯤ ꯏꯟꯊꯣꯔꯛꯀꯗꯕꯅꯤ ꯑꯗꯨꯒ ꯃꯁꯤ ꯍꯥꯟꯅꯒꯤ ꯑꯗꯨꯃꯥꯏꯅ ꯑꯩꯈꯣꯏꯒꯤ ꯅꯤꯡꯊꯧꯗ ꯍꯟꯖꯤꯟꯕꯗꯨꯅꯗꯤ ꯈ꯭ꯋꯥꯏꯗꯒꯤ ꯆꯞ ꯆꯥꯕꯅꯤ ꯒꯧꯔꯤꯌꯥ ꯍꯥꯏꯕꯁꯤꯅ ꯏꯄꯥ ꯏꯄꯨꯅ ꯊꯝꯃꯝꯕ ꯂꯥꯏꯗꯣ ꯑꯗꯨꯒꯤ ꯃꯊꯛꯇ ꯑꯇꯣꯞꯄ ꯂꯥꯏ ꯃꯌꯥꯝ ꯑꯃ ꯇꯧꯔꯒ ꯂꯥꯠꯄꯅꯤ ꯑꯗꯨꯒ ꯃꯁꯤ ꯇꯁꯦꯡꯅ ꯑꯩꯈꯣꯏ ꯃꯁꯦꯟ ꯇꯣꯉꯥꯟ ꯇꯣꯉꯥꯟꯕ ꯂꯥꯏꯅꯤꯡ ꯆꯠꯄ ꯃꯁꯦꯟꯒꯤ ꯃꯅꯨꯡꯗ ꯅꯨꯡꯁꯤꯗꯅꯕ ꯇꯧꯕ ꯃꯥꯟꯕ ꯑꯩꯈꯣꯏꯒꯤ ꯍꯧꯖꯤꯛꯀꯤ ꯂꯨꯔꯕ ꯃꯅꯤꯄꯨꯔꯒꯤ ꯇꯥꯟꯐꯝꯁꯤꯗ ꯑꯩꯈꯣꯏ ꯄꯨꯟꯅ ꯀꯟꯃꯤꯟꯅꯒꯗꯕꯗ ꯑꯩꯈꯣꯏꯒꯤ ꯃꯔꯛꯇ ꯑꯩꯈꯣꯏꯒꯤ ꯃꯁꯦꯟꯒꯤ ꯃꯅꯨꯡꯗ ꯅꯨꯡꯉꯥꯏꯅꯗꯕ ꯊꯣꯛꯄ ꯄꯣꯠ ꯑꯃ ꯊꯣꯛꯂꯛꯄ ꯌꯥꯏꯅ ꯈꯜꯂꯦ ꯑꯗꯨꯅ ꯃꯁꯤ ꯌꯥꯝ ꯊꯨꯅ ꯅꯍꯥꯟꯒꯤ ꯁꯦꯡꯗꯣꯛꯄꯤꯈꯤꯕ ꯕꯥꯃꯣꯟ ꯏꯕꯨꯡꯉꯣꯅ ꯃꯁꯤ ꯂꯩꯕꯥꯛ ꯃꯤꯌꯥꯝꯗ ꯁꯦꯡꯗꯣꯛꯑꯒ ꯃꯁꯤ ꯁꯨꯃꯥꯏꯅ ꯑꯣꯟꯅ ꯇꯩꯅꯅ ꯈꯟꯅꯈꯤꯕ ꯌꯥꯕꯒꯤ ꯃꯑꯣꯡꯁꯦ ꯃꯁꯤꯗꯩꯁꯤꯗ ꯌꯥꯝ ꯊꯨꯅ ꯈꯥꯝꯕ ꯐꯩ ꯑꯗꯨ ꯅꯠꯇ ꯇꯥꯔꯒꯗꯤ ꯃꯦꯔꯤꯛ ꯄꯤꯗꯒꯤ ꯃꯩꯖꯥꯎꯒꯤ ꯍꯧꯅꯔꯛꯇꯅ ꯃꯁꯤ ꯀꯅꯥꯒꯤ ꯊꯣꯟꯁꯤꯟꯗꯒꯤ ꯃꯁꯤ ꯄꯣꯠꯁꯦ ꯇꯧꯔꯛꯏꯕꯅꯣ ꯍꯥꯏꯕꯗꯣ ꯑꯗꯨ ꯌꯧꯅ ꯊꯤꯖꯤꯟꯅꯔꯒꯗꯤ ꯑꯗꯨ ꯐꯠꯇꯕ ꯊꯣꯛꯄꯁꯨ ꯌꯥꯏ ꯑꯗꯨꯒ ꯑꯩꯈꯣꯏ ꯂꯩꯃꯤꯟꯅꯔꯤꯕ ꯂꯩꯕꯥꯛꯁꯤꯗ ꯂꯩꯃꯤꯟꯅꯔꯤꯕ ꯄꯨꯝꯅꯃꯛꯁꯦ ꯑꯩꯈꯣꯏ ꯅꯨꯡꯁꯤ ꯆꯥꯟꯅꯅ ꯂꯩꯃꯤꯟꯅꯒꯗꯕꯅꯤ ꯑꯗꯨꯒ ꯁꯨꯃꯥꯏꯅ ꯇꯧꯗꯅ ꯀꯩꯁꯨ ꯂꯩꯇꯕ ꯄꯣꯠ ꯑꯃꯗꯒꯤ ꯃꯈꯣꯏꯅ ꯌꯥꯝꯅ ꯀꯂꯛ ꯀꯟꯖꯥꯎꯒꯤ ꯃꯑꯣꯡꯗ ꯊꯕꯛ ꯑꯃ ꯇꯧꯔꯛꯄꯁꯦ ꯃꯁꯤꯃꯗꯤ ꯑꯩꯈꯣꯏꯒꯤ ꯃꯥꯏꯀꯩꯗꯒꯤꯗꯤ ꯌꯥꯝ ꯅꯨꯡꯉꯥꯏꯖꯗꯦ ꯊꯥꯏꯅꯉꯩꯗꯒꯤ ꯏꯄꯥ ꯏꯃꯥ ꯈꯣꯡ ꯁꯣꯛꯅ ꯈꯣꯏꯔꯝꯕ ꯍꯥꯏꯕꯁꯤ ꯑꯩꯈꯣꯏ ꯃꯩꯇꯩꯒꯤ ꯆꯠꯅꯕꯤ ꯑꯣꯏꯅ ꯂꯩꯔꯛꯏ ꯑꯗꯨꯕꯨ ꯍꯧꯖꯤꯛ ꯒꯣꯕꯤꯟꯗ ꯇꯦꯝꯄꯜ ꯕꯣꯔꯗꯇ ꯂꯩꯔꯤꯕ ꯒꯣꯕꯤꯟꯗ ꯑꯁꯤ ꯑꯩꯈꯣꯏꯒꯤ ꯏꯃꯥ ꯏꯄꯥ ꯑꯩꯈꯣꯏꯒꯤ ꯀꯌꯥꯔꯛ ꯍꯟꯅ ꯑꯩꯈꯣꯏꯕꯨ ꯇꯥꯛꯄꯤ ꯇꯝꯕꯤꯔꯛꯑꯕ ꯆꯠꯅ ꯂꯣꯟꯆꯠꯇꯒꯤ ꯀꯌꯥꯗꯒꯤ ꯃꯥꯒꯤ ꯃꯇꯧ ꯇꯝꯃꯒ ꯆꯠꯅꯔꯛꯄ ꯃꯤꯑꯣꯏ ꯑꯃ ꯑꯣꯏꯕꯅ ꯃꯈꯣꯡ ꯁꯣꯛꯑꯒ ꯈꯣꯏꯔꯝꯕ ꯍꯥꯏꯕꯁꯤ ꯃꯍꯩ ꯆꯥꯎꯏ ꯍꯥꯏꯅ ꯍꯥꯏꯅꯗꯅ ꯂꯥꯛꯏ ꯑꯗꯨꯕꯨ ꯂꯥꯏꯐꯝꯁꯤꯗ ꯄꯨꯕꯤꯔꯤꯕ ꯑꯩꯈꯣꯏꯒꯤ ꯂꯥꯏ ꯁꯦꯕꯥꯌꯠꯁꯤꯡꯅ ꯑꯁꯤꯒꯨꯝꯂꯕ ꯑꯦꯛ ꯁꯦꯝꯅ ꯈꯣꯏꯔꯝꯕ ꯃꯇꯝꯗ ꯂꯥꯏꯁꯪꯗ ꯀꯥꯗꯦ ꯍꯥꯏꯕꯒꯤ ꯄ꯭ꯔꯣꯄꯦꯒꯟꯗꯥ ꯑꯃ ꯇꯧꯔꯛꯏꯕ ꯑꯁꯤ ꯌꯥꯝꯅ ꯔꯃꯥꯟꯗꯤ ꯙꯔꯃ ꯆꯠꯄꯁꯤꯡꯗ ꯑꯃꯗꯤ ꯒꯧꯔ ꯙꯔꯃ ꯆꯠꯄꯁꯤꯡꯗ ꯂꯥꯏꯕꯛ ꯊꯤꯕ ꯊꯧꯗꯣꯛ ꯑꯃꯅꯦꯅ ꯍꯥꯏꯖꯅꯤꯡꯉꯤ ꯑꯁꯤꯒꯨꯝꯂꯕ ꯃꯤꯑꯣꯏꯕ ꯑꯃꯒ ꯈꯦꯠꯅꯕ ꯊꯝꯕ ꯙꯔꯃꯒꯤ
lichat khangdaba dharma haibasi karino dharma haibasi miyoiba amana amaga nuksinana lainaba adagi sa jiba mayam ama kannabagi oramda semgiba adugumba dharma ne dharma ama oi taragadi amaga nuksinadaba amaga hunaba anem awang khaibagi chanabi ase masima dharma khudingmakta yaugde haibasima kangla phamthau humpu marigi maike digi thamjage dharma khudingmaksibu amaga khenaba leitre haina ekhoigi 1947 da mamangda ekhoigi 1709 dagi hona meitai lepak asida amaga anem awang khaibagi chang asi yamna wangna laeba adubu 1947 gi Thawan gagan kumapani panba numit asidagidi asigumlaba khenaba se leitre haina ekhoigi lai oikraba iningthau Buddhachandra amadi ekhoigi Maharani Ishori anina miyam khangna masigumbasi tawba yadre masigumbasi leitre haibadu khangnabagi damakta ek ama pass tawdana ekhoigi religion ek aina ama pass to birameba pass tawramisina dharma amaga khenaba leitre haina utnabagi damakta tawdana kangla mayonda ekhoigi malem pafan nongdon khengna chingkhatana asigumlaba thorum asi pangbi khiyeba 1709 dagi chathara iba thoromdo hujik chathar paga chap manana leirambase laibak thibani haininge amaga yengthineri base tasengna gaura dharma na mamangda sumaina chatkhibudu dagi aikoise nuksinadabagi changsi wangkhalakpane na thamjaninge aduna matungdadi aikoigi leibiriba sibayat sing gaur dharma bu thawai tana ningbiriba ichilinaw sing maitai dharma bu thawai tana ningbiriba ichilinaw sing aikoi amatani haibagi wakhalonda chatlaga asigumlaba dharma gi khenaba mi gi khenaba aina sengi mana sengi ana khenaba sima thadok piraga aikoina apunba nuksinaba malem ama semina se haibadu thamjage ti birena sem oiringeda purakpa yade ma yaudragadi chingba yade na konung kangbo chingide heba ma lakpa ngai giheba hojingna ma kara khorambada yade haye aikoina dharma je chap manai haibagi wakhalondu da chatlaga aikoisi maitai lepak sida leibani maitai lepak sida di lai mayam lai mayam dugi ningthaudo maitai lepak da leibani ase aikoi kauroi dabani aduga karigumba siamna tawriba sida aikoigi political bias layena lawragasu madu political bias religion dadi jati khudimana sijinabigano political laisanu religion haibasidi atonbasu akanbasu asonbasu hingnabagi isorna pibiramba kanagumba master brain oibamna aikoigidamta ibiramba adugumlaba pot aikoigidamta chanalon chat sembiramba amanina masideda political bias tawraga haidi dharma bu mi chathina basu honabiganu haibaduma thamjage